ꯃꯇꯝ ꯑꯃꯗ ꯊꯕꯥ ꯀꯧꯕꯤ ꯂꯨꯈ꯭ꯔꯥꯕꯤ ꯅꯨꯄꯤ ꯑꯃ ꯂꯩꯔꯝꯃꯤ꯫ ꯃꯍꯥꯛꯀꯤꯅꯤ ꯍꯥꯏꯕꯗ ꯃꯍꯥꯛꯀꯤ ꯃꯆꯥꯅꯨꯄꯥ ꯑꯅꯤꯗꯨ ꯅꯠꯇꯅ ꯃꯍꯥꯛꯀꯤ ꯄꯨꯟꯁꯤꯗ ꯀꯅꯥꯝꯇ ꯂꯩꯔꯝꯗꯦ꯫ ꯃꯍꯥꯛ ꯌꯥꯝꯅ ꯋꯥꯅ ꯃꯆꯥ ꯑꯅꯤꯗꯨꯕꯨ ꯆꯥꯎꯅꯕ ꯌꯣꯛꯂꯝꯃꯤ꯫ ꯑꯁꯨꯝ ꯑꯁꯨꯝ ꯍꯧꯈꯤꯕꯅ ꯃꯆꯥꯅꯨꯄꯥ ꯑꯅꯤꯗꯣ ꯆꯥꯎꯕ ꯁꯔꯦꯞ ꯐꯥꯔꯛꯂꯝꯃꯤ꯫ ꯊꯕꯥꯒꯤ ꯃꯆꯥꯅꯨꯄꯥ ꯑꯅꯤꯗꯨꯅ ꯆꯥꯎꯔꯛꯂꯕ ꯃꯇꯝꯗ ꯊꯕꯥꯒꯤ ꯃꯇꯦꯡ ꯌꯥꯝꯅ ꯄꯥꯡꯉꯝꯃꯤ꯫ ꯃꯈꯣꯏ ꯑꯅꯤꯅ ꯃꯃꯥꯕꯨ ꯌꯥꯝꯅ ꯅꯤꯡꯖꯔꯝꯃꯤ꯫ ꯅꯣꯡꯃꯗꯤ ꯃꯃꯥꯅ ꯃꯆꯥꯅꯨꯄꯥ ꯑꯅꯤꯗ ꯑꯁꯨꯝꯅ ꯍꯥꯏꯔꯛꯂꯝꯃꯤ, "ꯏꯃꯥꯒꯤ ꯆꯥꯎꯕ, ꯏꯃꯥꯒꯤ ꯇꯣꯝꯕ, ꯏꯃꯥꯅ ꯉꯁꯤꯗꯤ ꯅꯈꯣꯏ ꯑꯅꯤꯒꯤ ꯃꯐꯝꯗ ꯋꯥꯐꯝ ꯑꯃꯇꯪ ꯐꯣꯡꯗꯣꯛꯀꯦ꯫ ꯏꯃꯥꯅ ꯍꯥꯏꯗꯣꯔꯤꯕꯁꯦ ꯅꯈꯣꯏ ꯑꯅꯤ ꯌꯥꯎꯀꯣ ꯏꯕꯨꯡꯉꯣ꯫ ꯏꯃꯥꯗꯤ ꯑꯍꯟꯅꯒ ꯑꯣꯏꯕꯅꯤ꯫ ꯅꯈꯣꯏ ꯑꯅꯤꯅ ꯊꯕꯛ ꯆꯠꯈ꯭ꯔꯒ ꯏꯃꯨꯡ ꯑꯁꯤꯗ ꯈꯨꯅꯨ ꯈꯣꯡꯕꯗꯧꯅ ꯂꯩꯔꯦꯗꯣ꯫ ꯏꯃꯥꯒꯤ ꯏꯇꯦꯡꯁꯨ ꯄꯥꯡꯕꯤꯅꯕ ꯀꯅꯥꯝꯇ ꯂꯩꯇꯦ꯫ ꯏꯕꯨꯡꯉꯣ, ꯏꯃꯥꯅ ꯍꯥꯏꯔꯤꯕꯁꯤꯅꯤ, ꯏꯃꯥꯁꯦ ꯏꯃꯧ ꯌꯥꯝꯅ ꯎꯅꯤꯡꯉꯤ꯫ ꯅꯈꯣꯏ ꯑꯅꯤꯒꯤ ꯈꯪꯅꯖꯕ ꯂꯩꯕ꯭ꯔꯥ? ꯂꯩꯇ꯭ꯔꯒꯅ ꯏꯃꯥꯅ ꯍꯥꯏꯅ ꯁꯤꯡꯅꯕ ꯑꯃ ꯅꯈꯣꯏꯅ ꯂꯧꯒꯦ ꯍꯥꯏꯕ꯭ꯔꯣ?" ꯑꯆꯧꯕꯒ ꯇꯣꯝꯕꯒꯅ ꯑꯁꯨꯝꯅ ꯍꯥꯏꯔꯛꯂꯝꯃꯤ, "ꯏꯃꯥ, ꯑꯩꯒꯤꯁꯨ ꯂꯩ, ꯑꯇꯣꯝꯕꯒꯤꯁꯨ ꯂꯩꯕꯅꯤ ꯏꯃꯥ꯫" ꯃꯆꯥꯅꯨꯄꯥ ꯑꯅꯤꯒꯤ ꯋꯥꯗꯨ ꯇꯥꯕꯗ ꯊꯕꯥꯅ ꯑꯁꯨꯝꯅ, "ꯀꯔꯤ ꯍꯥꯏꯕ ꯏꯃꯥꯒꯤ ꯏꯕꯨꯡꯉꯣ? ꯅꯈꯣꯏ ꯑꯅꯤꯅ ꯈꯪꯅꯕ ꯅꯨꯄꯤ ꯂꯩ ꯍꯥꯏꯕ? ꯅꯈꯣꯏ ꯑꯅꯤꯅ ꯈꯪꯅꯕ ꯅꯨꯄꯤꯗꯣ ꯀꯔꯤ ꯖꯒꯥꯗꯒꯤꯅꯣ? ꯀꯔꯤ ꯂꯩꯀꯥꯏꯗꯒꯤꯅꯣ? ꯃꯃꯥ ꯃꯄꯥꯅ ꯀꯔꯤ ꯃꯃꯤꯡ ꯀꯧꯏ? ꯏꯃꯥꯗ ꯐꯖꯅ ꯍꯥꯏꯔꯛꯑꯣ ꯏꯕꯨꯡꯉꯣ꯫ ꯏꯃꯥꯅꯦ, ꯅꯈꯣꯏ ꯑꯅꯤꯅ ꯈꯪꯅꯕ ꯅꯨꯄꯤꯗꯣ ꯏꯃꯥ ꯌꯨꯝꯁꯤꯒꯤ ꯃꯧ ꯑꯣꯏꯅꯕ ꯍꯥꯏꯅꯔꯨꯒꯦ ꯏꯕꯨꯡꯉꯣ꯫" ꯃꯆꯥꯅꯨꯄꯥ ꯑꯆꯧꯕꯅ ꯑꯁꯨꯝꯅ, "ꯏꯃꯥ, ꯑꯩꯈꯣꯏꯅ ꯂꯥꯏꯔꯕ ꯑꯃ ꯑꯣꯏꯔꯨꯕꯅꯤꯅ ꯃꯈꯣꯏꯒꯤ ꯃꯃꯥ ꯃꯄꯥꯅ ꯌꯥꯗꯦ ꯏꯃꯥ꯫ ꯀꯔꯤꯒꯨꯝꯕ ꯑꯩꯈꯣꯏꯒ ꯂꯨꯍꯣꯡꯉꯕꯗꯤ ꯏꯟꯊꯣꯛꯀꯅꯤ ꯍꯥꯏꯗꯨꯅ ꯍꯥꯏ ꯏꯃꯥ꯫" ꯃꯆꯥꯅꯨꯄꯥ ꯑꯇꯣꯝꯕꯅꯁꯨ ꯑꯁꯨꯝꯅ ꯍꯥꯏꯔꯛꯂꯝꯃꯤ, "ꯏꯃꯥ, ꯑꯩꯈꯣꯏꯒꯤꯁꯨ ꯃꯃꯥ ꯃꯄꯥꯅ ꯌꯥꯗꯦ꯫ ꯃꯃꯥ ꯃꯄꯥꯅ ꯑꯩꯉꯣꯟꯗ ꯆꯦꯟ ꯆꯣꯡꯗꯨꯅ ꯇꯧꯔꯕꯗꯤ ꯏꯟꯊꯣꯛꯀꯅꯤ ꯍꯥꯏꯗꯨꯅ ꯃꯈꯣꯏꯒꯤꯁꯨ ꯍꯥꯏꯔꯛꯏ ꯏꯃꯥ꯫" ꯃꯆꯥꯅꯨꯄꯥ ꯑꯅꯤꯒꯤ ꯋꯥꯗꯨ ꯇꯥꯔꯕꯗ ꯊꯕꯥꯅ ꯑꯁꯨꯝꯅ, "ꯏꯃꯥꯒꯤ ꯆꯧꯕ, ꯏꯃꯥꯒꯤ ꯇꯣꯝꯕ, ꯅꯈꯣꯏꯅꯕꯨ ꯂꯦꯞꯂꯕꯗꯤ ꯏꯃꯥꯗꯤ ꯀꯔꯤꯁꯨ ꯑꯀꯥꯏꯕ ꯂꯩꯇꯦ꯫ ꯃꯈꯣꯏꯒꯤ ꯏꯃꯨꯡ ꯃꯅꯨꯡꯅ ꯌꯥꯗ꯭ꯔꯕꯁꯨ ꯏꯃꯥꯅ ꯏꯃꯧ ꯑꯅꯤꯗꯨꯕꯨꯅꯦ ꯌꯨꯝ ꯑꯁꯤꯗ ꯏꯆꯥ ꯁꯛꯅ ꯆꯥꯎꯅ ꯂꯨꯍꯣꯡꯒꯗꯣꯔꯤꯕꯅꯤ꯫ ꯃꯐꯝ ꯑꯁꯤꯗꯅꯦ ꯆꯦꯜꯂꯛꯎ꯫ ꯃꯁꯤꯗ ꯊꯣꯛꯄ ꯑꯐ ꯐꯠꯇꯒꯤ ꯗꯥꯏ ꯅꯃꯥ ꯑꯩꯅ ꯄꯨꯒꯅꯤ꯫ ꯀꯩꯁꯨ ꯈꯜꯂꯨꯒꯅꯨꯀꯣ ꯏꯆꯥ ꯑꯅꯤ꯫ ꯆꯠꯂꯣ, ꯆꯠꯂꯣ꯫ ꯌꯨꯝ ꯑꯁꯤꯗꯅꯦ ꯃꯇꯝ ꯆꯞ ꯆꯥꯅ ꯄꯨꯔꯛꯅꯕ ꯇꯧ ꯏꯃꯥꯒꯤ ꯏꯕꯨꯡꯉꯣ꯫" ꯃꯃꯥꯒꯤ ꯌꯥꯊꯪ ꯉꯥꯏꯔꯤꯕ ꯃꯆꯥ ꯑꯅꯤꯅ ꯃꯃꯥꯒꯤ ꯋꯥꯍꯩ ꯑꯗꯨꯕꯨ ꯇꯥꯕꯗ ꯍꯔꯥꯎ ꯍꯔꯥꯎ ꯆꯠꯈꯤ꯫ ꯊꯕꯥꯒꯤ ꯃꯆꯥꯅꯨꯄꯥ ꯑꯅꯤꯅ ꯃꯈꯣꯏ ꯃꯈꯣꯏꯒ ꯈꯪꯅꯖꯕ ꯅꯨꯄꯤ ꯑꯗꯨꯕꯨ ꯃꯃꯥꯒꯤ ꯃꯇꯦꯡ ꯄꯥꯡꯅꯅꯕꯅꯤ ꯍꯥꯏꯗꯨꯅ ꯌꯨꯝ ꯑꯗꯨꯗ ꯆꯦꯜꯂꯛꯂꯝꯃꯤ꯫ ꯃꯈꯣꯏ ꯃꯈꯣꯏꯒꯤ ꯅꯨꯄꯤꯁꯤꯡꯒꯤ ꯏꯃꯨꯡ ꯑꯗꯨꯅꯗꯤ ꯌꯥꯔꯝꯗꯦ꯫ ꯂꯥꯏꯔꯕ ꯏꯃꯨꯡꯗ ꯆꯦꯜꯂꯤ ꯍꯥꯏꯗꯨꯅ ꯏꯟꯊꯣꯛꯂꯝꯃꯤ꯫ ꯃꯈꯣꯏ ꯑꯅꯤꯕꯨ, ꯃꯆꯥꯅꯨꯄꯥ ꯑꯅꯤ ꯑꯗꯨꯕꯨ ꯃꯃꯧ ꯑꯅꯤꯗꯨꯒ ꯌꯥꯝꯅ ꯆꯥꯎꯅ ꯂꯨꯍꯣꯡꯂꯝꯃꯤ꯫ ꯃꯇꯝ ꯑꯁꯨꯝ ꯑꯁꯨꯝ ꯍꯧꯈꯤꯕꯅ ꯊꯕꯥꯒꯤ ꯃꯆꯥꯅꯨꯄꯥ ꯑꯅꯤꯗꯣ ꯂꯥꯡꯐꯩꯗ ꯆꯠꯈꯤꯔꯝꯃꯤ꯫ ꯃꯈꯣꯏ ꯃꯈꯣꯏꯒꯤ ꯅꯨꯄꯤꯕꯨ ꯃꯃꯥꯗ ꯁꯤꯟꯅꯔꯝꯗꯨꯅ꯫ ꯃꯈꯣꯏ ꯃꯈꯣꯏꯒꯤ ꯅꯨꯄꯤꯁꯤꯡ ꯑꯗꯣ ꯃꯈꯣꯏ ꯂꯩꯔꯤꯉꯩꯗꯗꯤ ꯌꯥꯝꯅꯁꯨ ꯐꯔꯝꯃꯤ, ꯊꯕꯛꯁꯨ ꯌꯥꯝꯅ ꯁꯨꯅꯤꯡꯉꯝꯃꯤ꯫ ꯃꯈꯣꯏ ꯂꯩꯇ꯭ꯔꯕ ꯃꯇꯨꯡꯗꯒꯤꯗꯤ ꯃꯈꯣꯏꯒꯤ ꯅꯨꯄꯤ ꯑꯅꯤꯃꯛ ꯌꯥꯝꯅ ꯁꯨꯅꯤꯡꯉꯝꯗꯦ, ꯌꯥꯝꯅꯁꯨ ꯇꯜꯂꯝꯃꯤ꯫ ꯃꯃꯧ ꯑꯅꯤꯒꯤ ꯃꯇꯧ ꯑꯗꯣ ꯎꯔꯨꯕꯗ ꯃꯅꯦꯝ ꯑꯗꯨꯗꯤ ꯌꯥꯝꯅꯁꯨ ꯅꯨꯡꯉꯥꯏꯔꯝꯗꯦ, ꯌꯥꯝꯅꯁꯨ ꯋꯥꯈꯜ ꯋꯥꯔꯝꯃꯤ꯫ ꯆꯥꯛ ꯊꯣꯡꯕꯒꯤ ꯃꯇꯝ ꯌꯧꯁꯤꯜꯂꯛꯄꯗ ꯊꯕꯥꯒꯤ ꯃꯃꯧ ꯅꯨꯄꯤ ꯑꯍꯟ ꯊꯔꯣꯅ ꯑꯁꯨꯝꯅ ꯍꯥꯏꯔꯛꯏ, "ꯊꯝꯕꯥꯜ, ꯆꯥꯛꯇꯣ ꯉꯁꯤꯗꯤ ꯅꯪ ꯈꯔ ꯊꯣꯡꯉꯣ꯫ ꯏꯆꯦꯁꯦ ꯈ꯭ꯋꯥꯡꯅꯒ ꯅꯥꯕꯅꯦ, ꯏꯁꯥꯅ ꯉꯝꯗꯕꯅꯦ, ꯊꯣꯡꯕ ꯉꯝꯃꯔꯣꯏ꯫ ꯅꯪ ꯑꯃꯨꯛꯇ ꯊꯣꯡꯉꯣ ꯏꯅꯥꯎ꯫" ꯊꯔꯣꯒꯤ ꯋꯥꯗꯨ ꯇꯥꯔꯨꯕꯗ ꯊꯝꯕꯥꯜꯅꯁꯨ ꯑꯁꯨꯝꯅ ꯍꯥꯏꯔꯛꯂꯝꯃꯤ, "ꯀꯔꯤꯅꯣ ꯏꯆꯦ, ꯉꯁꯤ ꯏꯆꯦꯒꯤ ꯄꯥꯂꯤ ꯅꯠꯇ꯭ꯔꯣ? ꯑꯩꯗꯤ ꯊꯣꯡꯕ ꯁꯨꯡꯉꯝ ꯉꯝꯃꯣꯏ ꯍꯥꯏꯁꯤꯅꯤ꯫ ꯑꯩꯒꯤ ꯄꯥꯂꯤꯗꯁꯨ ꯏꯆꯦꯅ ꯊꯣꯡꯕꯤꯈꯤꯗꯕꯗꯣ, ꯑꯗꯨꯗꯨꯒ ꯏꯆꯦꯒꯤ ꯄꯥꯂꯤꯗꯅ ꯏꯆꯦ ꯊꯣꯡꯉꯣ ꯊꯣꯡꯉꯣ ꯍꯥꯏꯗ ꯀꯅꯥꯅ ꯌꯥꯗꯣꯔꯤꯒꯦ ꯏꯆꯦ? ꯑꯁꯨꯝ ꯊꯣꯡꯉꯦ ꯊꯣꯡꯉꯦ ꯏꯆꯦ꯫" "ꯀꯔꯤꯅꯣ ꯏꯅꯥꯎ, ꯅꯪꯒꯤꯁꯤꯕꯨ ꯑꯩꯕꯨ ꯎꯁꯤꯠꯇꯕꯩ ꯋꯥꯔꯣ? ꯕꯦꯕꯥꯔꯒ ꯑꯃꯠꯇ ꯌꯥꯎꯗ꯭ꯔꯦꯅꯦ ꯅꯪꯗꯤ ꯏꯅꯥꯎ꯫" "ꯀꯔꯤꯅꯣ ꯏꯆꯦ, ꯏꯆꯦꯅ ꯇꯟꯈꯩ ꯇꯜꯂꯒ ꯕꯦꯕꯥꯔ ꯂꯩꯕ ꯂꯩꯇꯕ ꯍꯥꯏꯁꯤꯅ ꯀꯔꯤꯅꯣ? ꯅꯠꯇꯦ, ꯀꯔꯤꯅꯣ ꯍꯥꯏꯕ? ꯏꯆꯦꯅꯅꯦ ꯊꯣꯡꯅꯤꯡꯗ꯭ꯔꯁꯨ ꯏꯃꯥꯗ ꯑꯗꯨꯝ ꯍꯥꯏꯌꯨ꯫ ꯑꯩꯗꯤꯅꯦ ꯆꯥꯛ ꯊꯣꯡꯕ ꯉꯝꯃꯣꯏ꯫ ꯑꯦ, ꯑꯩꯗꯤ ꯏꯃꯥꯗ ꯀꯩꯗꯧꯕ ꯍꯥꯏꯗꯣꯔꯤꯕ, ꯍꯥ? ꯏꯈꯥ ꯊꯥꯕ ꯅꯪ ꯑꯃ ꯂꯩꯅ ꯂꯩꯅ ꯑꯩꯅ ꯏꯃꯥꯗ ꯄꯥꯈꯣꯟ ꯁꯤꯕ ꯇꯥꯔꯦꯅꯦ, ꯏꯕꯦꯝꯃ꯫ ꯏꯕꯦꯝꯃ, ꯉꯁꯤ ꯅꯪꯅꯦ ꯆꯥꯛ ꯊꯣꯡꯗꯕ ꯌꯥꯔꯣꯏ꯫ ꯆꯥꯛ ꯊꯣꯡꯗ꯭ꯔꯦꯗꯅ, ꯅꯪ ꯑꯩꯁꯦ ꯉꯁꯤ ꯀꯅꯥꯅꯣ ꯍꯥꯏꯕ ꯈꯪꯅꯤ꯫ ꯍꯩꯃꯥ, ꯑꯩꯈꯣꯏ ꯏꯆꯦꯁꯦ ꯌꯥꯝꯅ ꯅꯥꯔꯝꯃꯤꯖꯥꯠꯅꯤꯅꯦꯍꯦ꯫ ꯋꯥꯒꯁꯦ ꯀꯟꯅ ꯀꯟꯅ ꯉꯥꯡꯉꯤꯁꯤꯅꯗꯤ ꯅꯥꯕꯒꯤ ꯑꯣꯏꯔꯝ ꯇꯥꯔꯤꯌꯦ꯫ ꯏꯆꯦ, ꯏꯆꯦꯅ ꯅꯥꯔꯕꯅꯤꯅ ꯑꯩ ꯏꯆꯦꯕꯨ ꯑꯝꯇ ꯁꯦꯕꯥ ꯇꯧꯖꯒꯦꯗꯣ꯫ ꯏꯆꯦ, ꯑꯩ ꯈꯨꯠꯄꯥꯛ ꯑꯁꯤꯅ ꯑꯝꯇ ꯁꯦꯕꯥ ꯇꯧꯖꯒꯦꯗꯣ, ꯏꯆꯦ꯫ ꯀꯔꯤ ꯍꯥꯏꯕ? ꯀꯔꯤ ꯍꯥꯏꯕꯅꯣꯕ? ꯅꯪꯒꯤꯁꯦ ꯑꯩꯕꯨ ꯐꯨꯒꯦ ꯍꯥꯏꯕ ꯅꯠꯇ꯭ꯔꯣ? ꯂꯥ, ꯂꯥ, ꯂꯥ ꯂꯥꯎꯕ꯫ ꯅꯪꯅ ꯐꯨꯕ꯭ꯔꯥ, ꯑꯩꯅ ꯐꯨꯕ꯭ꯔꯥ ꯌꯦꯡꯅꯕ ꯇꯥꯔꯦꯗꯅ꯫ ꯏꯕꯦꯝꯃ, ꯑꯩꯁꯦ ꯊꯥꯏꯅꯒꯤ ꯃꯥꯔꯁꯦꯜ ꯑꯥꯔꯠ ꯇꯧꯔꯛꯄ ꯅꯨꯄꯤ, ꯐꯥꯎꯔꯛꯄꯤ ꯅꯨꯄꯤꯅꯤ, ꯈꯪꯉꯦꯗꯅ꯫ ꯅꯪꯅꯒ ꯄꯨꯡꯍꯦꯟ ꯍꯦꯟꯖꯤꯟꯕ ꯌꯥꯕ ꯅꯨꯄꯤ ꯅꯠꯇꯦ꯫ ꯂꯥ, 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 ꯆꯪꯉꯛꯑꯣ ꯂꯥꯎꯕ ꯅꯪ꯫ ꯏꯆꯦ, ꯏꯆꯦꯇ ꯅꯠꯇꯦꯗ ꯐꯨꯅꯕ ꯍꯩꯔꯛꯂꯤꯕꯁꯦ꯫ ꯅꯅꯥꯎꯁꯨꯅꯦ ꯌꯥꯝꯅ ꯍꯩꯔꯛꯈ꯭ꯔꯕꯖꯥꯠꯅꯤ꯫ ꯅꯨꯄꯥꯒꯁꯦ ꯇꯔꯦꯠ ꯅꯤꯄꯥꯜꯅꯤ ꯅꯅꯥꯎꯅ ꯐꯨꯒꯥꯏꯔꯤꯕꯁꯦ꯫ ꯅꯅꯥꯎꯁꯨꯅꯦ ꯊꯥꯏꯅꯒꯤ ꯏꯄꯥ ꯏꯄꯨꯒꯤ ꯊꯥꯡ ꯊꯥ ꯇꯧꯔꯛꯄꯤ ꯅꯨꯄꯤꯅꯤ ꯏꯆꯦ꯫ ꯄꯨꯡꯍꯦꯟꯁꯨ ꯍꯦꯟꯖꯤꯟꯅꯒꯨꯝꯁꯤ꯫ ꯏꯆꯦꯁꯨ ꯌꯨꯝꯁꯤꯒꯤ ꯃꯧꯅꯤ, ꯑꯩꯁꯨ ꯌꯨꯝꯁꯤꯒꯤ ꯃꯧ꯫ ꯄꯨꯡꯍꯦꯟꯁꯨ ꯍꯦꯟꯖꯤꯟꯅꯔꯣꯏꯁꯤ ꯏꯆꯦ꯫ ꯑꯗꯨꯗꯤ ꯏꯕꯦꯝꯃ, ꯅꯪ ꯉꯁꯤꯅꯦ, ꯅꯪꯒ ꯑꯩꯒꯁꯦ ꯀꯅꯥꯅ ꯉꯝꯒꯦ ꯌꯦꯡꯅꯕ ꯇꯥꯔꯦ꯫ ꯅꯁꯝꯗꯣ ꯐꯣꯏꯔꯒꯦꯅꯦ ꯍꯦꯛꯇ ꯃꯁꯤ, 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 ꯃꯁꯤ꯫ ꯑꯌꯣ, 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 ꯏꯁ, ꯏꯁ, ꯁꯝꯒꯁꯦ ꯐꯣꯏꯅꯤꯍꯦ ꯃꯁꯦ, ꯃꯁꯤ, ꯃꯁꯤ ꯈꯪꯒꯅꯤ꯫ ꯈꯨꯄꯥꯛꯁꯤꯅ ꯍꯦꯛꯇ ꯊꯥꯔꯒꯦꯅꯦ ꯃꯁꯤ꯫ ꯑꯁ, ꯈꯪꯕ꯭ꯔꯥ? ꯈꯪꯕ꯭ꯔꯥ ꯅꯪ? ꯑꯩꯕꯨ ꯑꯉꯥꯡꯅꯤ ꯍꯥꯏꯗꯨꯅ ꯅꯪ ꯎꯁꯤꯠꯇꯕ ꯌꯥꯕ꯭ꯔꯥ, ꯍꯥ? ꯑꯁ, ꯌꯥꯝ ꯎꯁꯤꯠꯇꯦꯅꯦꯍꯦ ꯃꯁꯦ꯫ ꯃꯁꯝ ꯑꯁꯦ ꯑꯃꯨꯛꯀ ꯐꯣꯏꯒꯦꯗ ꯃꯁꯤ, ꯃꯁꯤ, ꯃꯁꯤ ꯐꯣꯏꯔꯒꯗꯤ ꯃꯁꯤ꯫ ꯑꯌꯣ, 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 ꯏꯁ, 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 ꯑꯌꯣ, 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 ꯇꯧꯔꯤꯁꯦ꯫ ꯁꯝꯒꯁꯦ ꯃꯥꯅ ꯐꯣꯏꯔꯤꯃꯤ ꯇꯧꯔꯤꯁꯤꯕꯣ ꯑꯩꯕꯣ꯫ ꯃꯁꯤ ꯌꯥꯝ ꯎꯁꯤꯠꯇꯦꯅꯦꯍꯦ ꯃꯁꯦ꯫ ꯃꯁꯤ ꯈꯪꯉꯤ ꯃꯁꯤ꯫ ꯃꯁꯤ ꯂꯋꯥꯏꯁꯤꯗꯅꯦ ꯊꯥꯖꯤꯜꯂꯒꯦꯀꯣ ꯃꯁꯦ꯫ ꯁꯤ, ꯈꯪꯕ꯭ꯔꯥ, ꯈꯪꯕ꯭ꯔꯥ, ꯈꯪꯕ꯭ꯔꯥ? ꯅꯪ, ꯅꯨꯡꯉꯥꯏꯕ꯭ꯔꯥ ꯅꯪ? ꯅꯨꯡꯉꯥꯏꯕ꯭ꯔꯥ? ꯅꯨꯡꯉꯥꯏꯕ꯭ꯔꯥꯕ ꯅꯪ? ꯊꯣꯡꯒꯥꯟꯗꯒꯤ ꯊꯕꯥꯅ ꯆꯪꯉꯛꯄꯗ ꯃꯈꯣꯏ ꯑꯅꯤꯅ ꯈꯠꯅꯔꯝꯂꯤꯕꯗꯣ ꯎꯔꯦ꯫ ꯃꯈꯣꯏ ꯑꯅꯤꯕꯨ ꯃꯅꯦꯝ ꯊꯕꯥꯅ ꯈꯥꯝꯗꯣꯔꯛꯏ꯫ ꯀꯔꯤꯅꯣꯅꯦꯍꯦ ꯃꯧꯆꯥ, ꯅꯈꯣꯏ ꯑꯅꯤ ꯇꯧꯔꯤꯁꯤꯕꯣ? ꯑꯃꯨꯛꯇ ꯇꯣꯛꯅꯔꯣ ꯍꯥꯏꯕꯅꯤꯅꯦꯍꯦ꯫ ꯀꯔꯤꯒꯤꯅꯣ ꯅꯈꯣꯏ ꯑꯅꯤꯅ ꯃꯐꯝ ꯃꯇꯝ ꯆꯥꯗꯅ ꯈꯠꯅꯔꯝꯃꯤꯁꯤꯕꯣ? ꯇꯣꯛꯅꯔꯣꯃꯤ ꯏꯃꯧꯁꯥ ꯅꯣꯏꯕꯣ꯫ ꯅꯣꯡꯃꯇꯁꯨꯅꯦ ꯈꯠꯅꯗꯕ ꯏꯃꯨꯡꯅꯤ꯫ ꯅꯈꯣꯏ ꯑꯅꯤ ꯂꯥꯛꯂꯒ ꯀꯔꯤꯅꯣꯕ ꯅꯈꯣꯏ ꯑꯅꯤꯅ ꯇꯧꯔꯤꯕꯁꯤꯕꯨ ꯑꯩꯕꯨ? ꯅꯈꯣꯏ ꯑꯅꯤ ꯂꯥꯛꯂꯒ ꯏꯪꯅ ꯆꯤꯛꯅ ꯂꯩꯕ ꯏꯃꯨꯡꯗꯣ ꯑꯣꯏꯒꯗ꯭ꯔꯥ ꯈꯜꯂꯨꯕꯅꯤ꯫ ꯅꯈꯣꯏꯅ ꯇꯧꯔꯤꯕꯁꯤ ꯀꯔꯤꯅꯣ ꯍꯥꯏꯕꯅꯤꯅꯦ ꯏꯃꯧꯆꯥ, ꯇꯣꯛꯅꯔꯣ ꯍꯥꯏꯕꯅꯤꯅꯦ ꯅꯣꯏ ꯑꯅꯤꯕꯣ꯫ ꯊꯕꯥꯅ ꯐꯅ ꯈꯥꯝꯕ ꯐꯥꯎꯕꯗ ꯃꯧ ꯑꯅꯤꯗꯣ ꯈꯠꯅꯕ ꯂꯦꯞꯄꯝꯗꯦ꯫ ꯃꯗꯨ ꯄꯨꯝꯅꯃꯛ ꯑꯗꯣ ꯊꯕꯥꯅ ꯎꯔꯕꯗ ꯀꯥꯟꯅꯔꯣꯏ ꯍꯥꯏꯗꯅ ꯏꯁꯤꯡ ꯕꯥꯇꯤꯟ ꯑꯃ ꯄꯥꯏꯔꯒ ꯍꯩꯖꯤꯜꯂꯝꯃꯤ꯫ ꯏꯁꯤꯡ ꯕꯥꯇꯤꯟ ꯄꯥꯏꯔꯒ ꯍꯩꯖꯤꯟꯕꯗꯨꯗꯗꯤ ꯃꯈꯣꯏ ꯑꯅꯤ ꯈꯠꯅꯕ ꯂꯦꯞꯄꯝꯃꯤ꯫ ꯃꯅꯦꯝꯅ ꯏꯁꯤꯡ ꯍꯩꯖꯤꯜꯂꯛꯄ ꯑꯗꯨꯗ ꯊꯕꯥꯒꯤ ꯃꯃꯧ ꯅꯨꯄꯤ ꯑꯍꯟ ꯊꯔꯣꯅ ꯑꯁꯨꯝꯅ ꯍꯥꯏꯔꯛꯂꯝꯃꯤ, "ꯀꯔꯤꯅꯣ ꯏꯃꯥ, ꯏꯃꯥꯕꯨ ꯉꯥꯎꯔꯕꯣ? ꯑꯩꯈꯣꯏ ꯑꯅꯤꯗ ꯈꯠꯅꯕꯗ ꯐꯖꯅ ꯈꯥꯝꯖꯤꯟꯒꯦꯗꯤ ꯍꯥꯏꯗ꯭ꯔꯒ ꯏꯁꯤꯡ ꯍꯩꯖꯤꯜꯂꯛꯏꯁꯤꯕꯨ ꯀꯔꯤ ꯅꯨꯡꯉꯥꯏꯇꯕ ꯂꯩꯒꯦ ꯏꯃꯥ?" ꯃꯃꯧꯒꯤ ꯀꯥ ꯍꯦꯟꯕ ꯋꯥꯉꯥꯡ ꯑꯗꯨꯗ ꯊꯕꯥꯅ ꯑꯁꯨꯝꯅ ꯍꯥꯏꯔꯛꯂꯝꯃꯤ, "ꯍꯩ, ꯏꯃꯥꯅ ꯅꯈꯣꯏ ꯑꯅꯤꯕꯨ ꯈꯥꯝꯖꯤꯟꯕꯗ ꯅꯈꯣꯏꯅ ꯇꯥꯈꯤꯕ꯭ꯔꯣ? ꯅꯈꯣꯏꯅ ꯌꯥꯈꯤꯕ꯭ꯔꯣ? ꯅꯈꯣꯏꯅ ꯇꯥꯃꯟꯗꯕꯒꯤ, ꯅꯈꯣꯏꯅ ꯈꯥꯝꯗꯣꯛꯄ ꯌꯥꯃꯜꯂꯛꯇꯕꯗꯒꯤꯅꯤꯅꯦ ꯏꯃꯥꯅ ꯏꯁꯤꯡ ꯍꯩꯖꯤꯜꯂꯤꯁꯦ꯫ ꯀꯔꯤꯒꯤꯅꯣ, ꯀꯔꯤꯒꯤꯅꯣꯕ ꯅꯈꯣꯏ ꯑꯅꯤꯅ ꯃꯇꯥꯡ ꯆꯥꯗꯅ ꯈꯠꯅꯔꯤꯕꯁꯤꯕꯣ? ꯆꯥꯛ ꯊꯣꯡꯒꯦꯗꯤ ꯍꯥꯏꯗ꯭ꯔꯒ?" ꯊꯕꯥꯒꯤ ꯃꯃꯧ ꯅꯨꯄꯤ ꯑꯇꯣꯝꯕꯤ ꯊꯝꯕꯥꯜꯅꯁꯨ ꯑꯁꯨꯝꯅ ꯍꯥꯏꯔꯛꯂꯝꯃꯤ, "ꯀꯔꯤꯅꯣ ꯏꯃꯥ, ꯏꯃꯥꯅ ꯇꯧꯕꯤꯔꯤꯕꯁꯤꯕꯨ ꯀꯩꯅꯣꯕ? ꯏꯆꯦꯅꯅꯦ, ꯁꯝ ꯐꯣꯏꯔꯛꯄꯒꯤ ꯈꯣꯏꯗꯧ ꯁꯥꯎꯅꯤꯡꯗꯅ ꯇꯧꯔꯤꯀꯥꯟꯁꯤꯗ ꯑꯃꯨꯛꯅꯦ, ꯏꯁꯤꯡ ꯑꯃꯨꯛ ꯍꯩꯖꯤꯟꯕꯤꯔꯛꯑꯦ ꯇꯧꯔꯤꯁꯦ꯫ ꯏꯃꯥꯅ ꯀꯔꯤ ꯅꯨꯡꯉꯥꯏꯇꯕ ꯂꯩꯒꯦ ꯑꯩꯈꯣꯏꯗ ꯏꯁꯤꯡ ꯍꯩꯖꯤꯟꯕꯤꯔꯤꯁꯤꯕꯣ?" "ꯏꯃꯧ ꯏꯕꯦꯝꯃ, ꯀꯔꯤꯅꯣ ꯅꯈꯣꯏꯅ ꯍꯥꯏꯔꯤꯕꯁꯤꯕꯨ? ꯏꯃꯥꯅ ꯅꯣꯏꯗ ꯏꯁꯤꯡ ꯍꯩꯖꯤꯟꯒꯦ ꯍꯥꯏꯗꯨꯅ ꯍꯩꯖꯤꯟꯕ꯭ꯔꯣ? ꯏꯃꯥꯅ ꯈꯥꯝꯕꯗ ꯅꯈꯣꯏꯅ ꯌꯥꯃꯜꯂꯛꯇꯕꯗꯒꯤ ꯏꯃꯥꯅ ꯍꯩꯖꯤꯟꯈꯤꯕ ꯅꯠꯇ꯭ꯔꯣ?" ꯊꯝꯕꯥꯜꯅ ꯑꯁꯨꯝꯅ ꯍꯥꯏꯔꯛꯂꯝꯃꯤ, "ꯑꯩꯗꯤꯅꯦ ꯍꯥꯏꯁꯤꯅꯤꯀꯣ, ꯑꯩꯗꯤꯅꯦ ꯆꯥꯛ ꯊꯣꯡꯕ ꯁꯨꯡꯉꯝ ꯉꯝꯃꯣꯏ꯫ ꯏꯆꯦꯒꯤ ꯄꯥꯂꯤꯅꯤꯅ ꯏꯆꯦꯅ ꯊꯣꯡꯒꯗꯕꯅꯤ꯫ ꯏꯆꯦ, ꯆꯥꯛ ꯑꯝꯇ ꯊꯣꯡꯕꯤꯔꯨꯆꯣ꯫ ꯉꯁꯤꯗꯤꯅꯦ ꯄꯨꯡ ꯑꯥ ꯌꯧꯔꯦ꯫" ꯊꯕꯥꯒꯤ ꯃꯃꯧ ꯅꯨꯄꯤ ꯑꯍꯟ ꯊꯔꯣꯅꯁꯨ ꯑꯁꯨꯝꯅ ꯍꯥꯏꯔꯛꯂꯝꯃꯤ, "ꯀꯔꯤ ꯍꯥꯏꯕ? ꯀꯔꯤ ꯍꯥꯏꯕꯅꯣꯕ? ꯅꯪꯁꯦ ꯌꯥꯝ ꯎꯁꯤꯠꯇꯕꯩ ꯋꯥꯔꯣ? ꯑꯩꯅ ꯉꯁꯤ ꯈ꯭ꯋꯥꯡ ꯅꯥꯏ ꯍꯥꯏꯅ ꯍꯥꯏꯅ, ꯅꯉꯣꯟꯗ ꯆꯥꯛ ꯊꯣꯡꯉꯣ ꯍꯥꯏꯅ ꯍꯥꯏꯅ ꯑꯩꯉꯣꯟꯗ ꯑꯣꯟꯁꯤꯜꯂꯛꯏꯁꯤꯕꯨ? ꯅꯠꯇꯦ, ꯅꯪꯒꯤꯁꯦ ꯑꯩ ꯌꯥꯝ ꯎꯁꯤꯠꯇꯕꯩ ꯋꯥꯅꯤꯅꯦ ꯑꯉꯥꯡ꯫ ꯅꯪꯅꯦ ꯌꯥꯝ ꯌꯦꯡꯅꯤꯡꯗꯦ, ꯌꯥꯝ ꯊꯨꯅ ꯆꯪꯈ꯭ꯔꯣ ꯆꯥꯛꯈꯨꯝꯗ꯫ ꯑꯗꯨꯒꯅꯦ, ꯆꯥꯛ ꯊꯣꯡꯉꯒ ꯂꯣꯏꯔ ꯀꯧꯔꯛꯀꯗꯕꯅꯤ, ꯈꯪꯉꯦꯗꯅ?" "ꯀꯔꯤꯅꯣ ꯏꯆꯦ, ꯑꯩꯅ ꯉꯁꯥꯏꯅ ꯊꯣꯡꯕ ꯉꯝꯃꯣꯏꯅ ꯍꯥꯏꯈ꯭ꯔꯕ ꯅꯠꯇ꯭ꯔꯣ? ꯑꯗꯨꯒ ꯍꯟꯖꯤꯟ ꯍꯟꯖꯤꯟ ꯁꯨꯝ ꯉꯥꯡꯅꯍꯜꯂꯤꯁꯤ ꯀꯩꯒꯤꯅꯣ? ꯑꯩꯗꯤ ꯊꯣꯡꯕ ꯉꯝꯃꯣꯏꯀꯣ꯫ ꯊꯣꯡꯗꯕ ꯌꯥꯗꯦ ꯍꯥꯏꯔꯒꯅꯅꯦ, ꯏꯆꯦ ꯍꯦꯛ ꯊꯣꯡꯕꯤꯌꯨ꯫" ꯃꯈꯣꯏ ꯑꯅꯤꯅ ꯉꯥꯡꯅꯕ ꯑꯗꯨ ꯇꯥꯕꯗ ꯃꯅꯦꯝ ꯊꯕꯥꯅ ꯁꯨꯝꯅ ꯍꯥꯏꯔꯛꯂꯝꯃꯤ, "ꯏꯃꯧ ꯏꯕꯦꯝꯃ, ꯅꯈꯣꯏ ꯑꯅꯤꯕꯨ ꯑꯃꯨꯛꯇ ꯇꯣꯛꯅꯔꯣ, ꯀꯩꯗꯧꯕꯒꯦ? ꯅꯈꯣꯏ ꯑꯅꯤꯒꯤ ꯆꯥꯛ ꯍꯥꯏꯕꯗꯣ ꯏꯃꯥ ꯊꯣꯡꯕꯤꯔꯒꯦ꯫" ꯃꯅꯦꯝꯒꯤ ꯋꯥꯗꯨꯗ ꯊꯝꯕꯥꯜꯅ ꯑꯁꯨꯝꯅ ꯍꯥꯏꯔꯛꯂꯝꯃꯤ, "ꯏꯁ, ꯀꯔꯤ? ꯃꯃꯧ ꯑꯍꯟꯒꯤꯁꯤꯅ ꯊꯣꯡꯒꯅꯤꯌꯦ, ꯑꯗꯨꯗꯨꯒ ꯑꯩꯒꯤ ꯄꯥꯂꯤ ꯃꯇꯝꯗꯅ ꯊꯣꯡꯕꯤꯗꯕ꯫ ꯏꯃꯥ, ꯊꯣꯡꯕ ꯌꯥꯔꯣꯏꯀꯣ꯫ ꯍꯦꯛ ꯊꯣꯡꯉꯝꯕꯗꯅꯦ ꯑꯩꯗꯤ ꯀꯩꯗꯧꯕꯒꯦ ꯌꯦꯡꯉꯣ꯫ ꯑꯩꯒꯤ ꯏꯒꯨꯜ ꯈꯪꯍꯟꯒꯗꯕꯅꯤ꯫" ꯑꯁꯨꯝꯅ ꯍꯥꯏꯔꯝꯗꯨꯅ ꯊꯝꯕꯥꯜꯗꯣ ꯆꯪꯈ꯭ꯔꯦ꯫ "ꯑꯩꯗꯤ ꯌꯥꯔꯣꯏ ꯍꯥꯏꯁꯤꯅꯤꯀꯣ ꯏꯃꯥ꯫ ꯆꯥꯛꯇꯣ ꯊꯣꯡꯉꯝꯃꯨ꯫ ꯆꯥꯛ ꯍꯦꯛ ꯊꯣꯡꯉꯝꯗ꯭ꯔꯕ ꯏꯃꯥ ꯅꯪꯅꯦ ꯑꯩꯒꯤ ꯏꯒꯨꯜꯁꯨꯅꯦ ꯈꯪꯍꯟꯒꯗꯕꯅꯤ꯫" ꯑꯁꯤ ꯍꯥꯏꯔꯝꯂꯒ ꯊꯔꯣꯁꯨ ꯆꯪꯈ꯭ꯔꯦ꯫ ꯊꯕꯥ ꯑꯗꯣ ꯃꯃꯧ ꯑꯅꯤꯒꯤ ꯃꯇꯧ ꯑꯗꯨ ꯎꯕꯗ ꯌꯥꯝꯅ ꯋꯥꯖꯔꯤ꯫ "ꯀꯔꯤꯅꯣ ꯑꯩꯒꯤ ꯃꯤꯠꯅ ꯎꯔꯤꯕ ꯑꯁꯤꯕꯨ? ꯅꯨꯡꯉꯥꯏꯗꯧꯔꯤꯗꯀꯣ ꯑꯩꯒꯤ ꯏꯆꯥ ꯑꯅꯤꯒꯤ ꯌꯨꯝꯕꯥꯜꯁꯦ꯫ ꯑꯩꯅ ꯍꯌꯦꯡ ꯁꯤꯔꯕ ꯃꯇꯨꯡꯗ ꯀꯔꯝꯅꯣ ꯃꯈꯣꯏꯅ ꯍꯤꯡꯍꯧꯒꯗꯧꯔꯤꯕꯁꯤꯕꯨ? ꯃꯁꯤ ꯈꯟꯕꯗ ꯃꯃꯥ ꯑꯩꯁꯦ ꯋꯥꯕꯅ ꯂꯣꯏꯔꯦ꯫ ꯃꯈꯣꯏꯒꯤꯕꯨ ꯈꯟꯒꯗ꯭ꯔꯥ, ꯍꯅꯨꯔꯕꯤ ꯏꯁꯥꯒꯤꯕꯨ ꯈꯟꯒꯗ꯭ꯔꯥ? ꯑꯃꯅ ꯑꯃ ꯍꯥꯏ, ꯒ꯭ꯌꯥꯟ ꯁꯨꯡꯇꯥ ꯍꯦꯛ ꯇꯥꯅꯗꯦ꯫" ꯊꯕꯥꯅ ꯅꯨꯡꯉꯥꯏꯇ ꯅꯨꯡꯉꯥꯏꯇ ꯑꯁꯨꯝ ꯑꯁꯨꯝ ꯍꯧꯈꯤꯕꯅ ꯃꯆꯥꯅꯨꯄꯥ ꯑꯆꯧꯕꯒ ꯇꯣꯝꯕꯒꯗꯣ ꯂꯥꯡꯐꯩꯗꯒꯤ ꯍꯜꯂꯛꯂꯝꯃꯤ꯫ ꯃꯈꯣꯏ ꯑꯅꯤꯅ ꯂꯥꯡꯐꯩꯗꯒꯤ ꯍꯜꯂꯛꯄ ꯃꯇꯝꯗꯗꯤ ꯊꯔꯣꯒ ꯊꯝꯕꯥꯜꯒ ꯑꯗꯣ ꯀꯣꯏꯕ ꯆꯠꯂꯝꯃꯤ꯫ ꯃꯈꯣꯏ ꯑꯅꯤꯅ ꯍꯜꯂꯛꯄꯗ ꯃꯈꯣꯏ ꯃꯈꯣꯏꯒꯤ ꯅꯨꯄꯤ ꯂꯩꯔꯝꯗꯕ ꯑꯗꯨꯗ ꯃꯃꯥꯗ ꯍꯪꯂꯛꯂꯝꯃꯤ꯫ "ꯏꯃꯥ, ꯏꯇꯩꯃ ꯍꯣꯏ ꯀꯗꯥꯏ ꯆꯠꯈ꯭ꯔꯒꯦ?" ꯊꯕꯥꯅ ꯅꯨꯡꯉꯥꯏꯇꯅ ꯍꯥꯏꯔꯛꯏ, "ꯏꯃꯥꯒꯤ ꯏꯕꯨꯡꯉꯣ, ꯏꯃꯥ ꯃꯈꯣꯏꯒꯤ ꯃꯔꯝꯗ ꯋꯥ ꯑꯃꯠꯇ ꯉꯥꯡꯅꯤꯡꯗꯦ꯫ ꯏꯃꯥꯅꯦ, ꯃꯈꯣꯏꯒꯤ ꯆꯀ꯭ꯔꯤ ꯏꯟꯅꯕ ꯍꯣꯠꯅꯕꯗ ꯏꯃꯥ ꯌꯥꯝꯅ ꯋꯥꯏꯅꯦꯍꯦ꯫ ꯏꯃꯥꯅ ꯃꯈꯣꯏꯒꯤ ꯐꯅꯕꯒꯤꯗꯃꯛꯇ ꯉꯥꯡꯒꯅꯤ, ꯃꯈꯣꯏꯅ ꯏꯃꯥꯕꯨ ꯂꯥꯟꯅ ꯂꯧꯒꯅꯤ꯫ ꯃꯈꯣꯏꯅ ꯉꯟꯇꯥꯅ ꯆꯠꯈ꯭ꯔꯒ ꯁꯟꯗ꯭ꯌꯥ ꯌꯥꯆꯪꯉꯛꯄꯗ ꯍꯜꯂꯛꯀꯅꯤ꯫ ꯏꯃꯥꯅ ꯏꯃꯨꯡꯒꯤ ꯊꯕꯛ ꯈꯨꯗꯤꯡꯃꯛ ꯂꯣꯏꯅ ꯄꯨꯔꯤꯕꯅꯤ꯫ ꯏꯃꯥꯅꯦ, ꯈꯥꯡꯕ ꯉꯝꯕꯒꯤ ꯊꯧꯅꯥ ꯄꯨꯝꯅꯃꯛ ꯂꯣꯏꯅ ꯃꯥꯡꯈ꯭ꯔꯦ ꯏꯃꯥꯒꯤ ꯏꯕꯨꯡꯉꯣ꯫ ꯏꯃꯥ ꯌꯥꯝꯅ ꯋꯥꯏꯅꯦꯍꯦ, ꯏꯃꯥꯒꯤ ꯏꯕꯨꯡꯉꯣ꯫" ꯏꯃꯥꯅ ꯌꯨꯝꯁꯤꯒꯤ ꯃꯀꯨꯞ ꯃꯇꯥ ꯂꯣꯏꯁꯤꯟꯕꯇ ꯅꯠꯇꯅ ꯏꯃꯨꯡꯒꯤ ꯑꯋꯥꯕ ꯈꯨꯗꯤꯡꯃꯛ ꯅꯃꯥ ꯑꯩꯅ ꯄꯨꯔꯤꯕꯅꯤ꯫ ꯅꯈꯣꯏ ꯂꯥꯛꯏꯀꯥꯟꯁꯤꯗ ꯅꯈꯣꯏ ꯅꯈꯣꯏꯒꯤ ꯅꯨꯄꯤꯕꯨ ꯉꯥꯡ ꯆꯩꯗꯨꯅ ꯈꯔꯇ ꯑꯣꯏꯔꯕꯁꯨ ꯋꯥꯔꯛꯑꯝꯃꯣ ꯏꯕꯨꯡꯉꯣ꯫" ꯃꯃꯥꯒꯤ ꯅꯨꯡꯉꯥꯏꯇ ꯅꯨꯡꯉꯥꯏꯇ ꯍꯥꯏꯔꯛꯏꯕ ꯋꯥꯗꯨ ꯇꯥꯕꯗ ꯑꯆꯧꯕꯒ ꯇꯣꯝꯕꯒꯗꯣ ꯌꯥꯝꯅ ꯁꯥꯎꯈ꯭ꯔꯦ꯫ ꯃꯈꯣꯏ ꯃꯈꯣꯏꯒꯤ ꯅꯨꯄꯤꯕꯨ ꯍꯜꯂꯛꯂꯒ ꯋꯥꯔꯛꯀꯦ ꯍꯥꯏꯕꯒꯤ ꯋꯥꯈꯜꯂꯣꯟ ꯂꯩꯈ꯭ꯔꯦ꯫ ꯃꯇꯥꯡ ꯑꯗꯨꯗ ꯊꯝꯕꯥꯜꯒ ꯊꯔꯣꯒꯗꯣ ꯂꯥꯛꯂꯝꯃꯤ꯫ ꯊꯝꯕꯥꯜꯒ ꯊꯔꯣꯒꯅ ꯃꯈꯣꯏ ꯃꯈꯣꯏꯒꯤ ꯃꯄꯨꯔꯣꯏꯕꯗꯨ ꯎꯕꯗ ꯅꯣꯛꯃꯤ ꯅꯣꯛꯃꯤ ꯇꯧꯔꯒ ꯃꯈꯣꯏꯒꯤ ꯃꯔꯝꯗ ꯃꯅꯦꯝꯄꯣꯛꯅ ꯍꯥꯏꯈꯤ ꯈꯪꯗꯕꯅ, "ꯍꯩꯃꯥ, ꯃꯈꯣꯏ ꯇꯥꯆꯧ, ꯂꯥꯛꯄꯤꯔꯦꯗꯅ꯫ ꯀꯔꯤꯅꯣ, ꯉꯍꯥꯟꯈꯩ ꯂꯥꯛꯀꯅꯤ ꯍꯥꯏꯕ ꯄꯥꯎ ꯑꯝꯇ ꯄꯤꯕꯤꯔꯛꯇ꯭ꯔꯤꯕꯁꯤꯕꯨ?" ꯊꯕꯥꯒꯤ ꯃꯆꯥꯅꯨꯄꯥ ꯑꯍꯜ ꯑꯆꯧꯕꯅ ꯑꯁꯨꯝꯅ ꯍꯥꯏꯔꯛꯂꯝꯃꯤ꯫ "ꯀꯔꯤ? ꯅꯪꯅ ꯑꯩ ꯏꯃꯥꯗ ꯉꯍꯥꯟꯈꯩ ꯑꯣꯠ ꯅꯩꯗꯨꯅ ꯇꯧꯔꯒ ꯉꯁꯤꯅ ꯑꯐꯕ ꯁꯥꯕ ꯑꯩꯒꯤ ꯃꯥꯡꯗ ꯃꯁꯤ ꯈꯨꯄꯥꯛꯅ ꯊꯥꯔꯒꯦ ꯃꯁꯤ꯫ ꯈꯪꯕ꯭ꯔꯥ ꯅꯪ? ꯅꯪꯒꯨꯝꯕꯅꯒꯁꯨ ꯑꯩ ꯏꯃꯥꯗ ꯑꯣꯠꯄ ꯌꯥꯕ꯭ꯔꯥ ꯍꯥ?" ꯑꯇꯣꯝꯕꯁꯨ ꯃꯌꯥꯝꯕꯒꯨꯝꯅ, "ꯅꯪ ꯉꯁꯥꯏꯗꯤ ꯀꯗꯥꯏ ꯆꯠꯂꯨꯏ ꯍꯥ? ꯅꯪ ꯉꯁꯥꯏꯗꯒꯤ ꯀꯗꯥꯏ ꯆꯠꯂꯨꯒꯦ?" ꯊꯝꯕꯥꯜꯅ ꯑꯁꯨꯝꯅ, "ꯀꯔꯤꯅꯣ ꯃꯈꯣꯏ ꯇꯥꯇꯣꯟꯅ ꯂꯥꯛꯂꯒ ꯂꯋꯥꯏꯗ ꯍꯥꯟꯅ ꯂꯥꯛꯏꯁꯤꯕꯣ? ꯑꯩꯁꯦ ꯃꯔꯨꯞ ꯄꯩꯁꯥ ꯍꯨꯟꯒꯦꯅ ꯆꯠꯂꯨꯕꯅꯤ꯫ ꯃꯔꯨꯞ ꯄꯩꯁꯥ ꯍꯨꯟꯕ ꯆꯠꯄꯗꯁꯨ ꯃꯔꯨꯞ ꯄꯩꯁꯥ ꯍꯨꯟꯒꯗꯕ, ꯄꯤꯔꯝꯒꯗꯕ ꯃꯤꯗꯣ ꯂꯩꯔꯝꯗꯗꯅ ꯀꯨꯏꯅ ꯉꯥꯏꯔꯒ ꯄꯤꯔꯝꯃꯒ ꯂꯥꯛꯏꯕꯅꯤ꯫" "ꯀꯔꯤ? ꯅꯆꯤꯟ ꯊꯤꯕ, ꯅꯪꯒꯨꯝꯕꯅꯒꯁꯨ꯫ ꯈꯪꯕ꯭ꯔꯥ ꯅꯪ? ꯅꯪꯒꯨꯝꯕꯅ ꯑꯩꯒꯤ ꯏꯃꯥꯗ ꯊꯤꯅ ꯇꯧꯕ ꯌꯥꯕ꯭ꯔꯥ? ꯅꯪ ꯉꯁꯤꯗꯤ ꯏꯃꯥꯗ ꯂꯥꯜꯂꯦ ꯍꯥꯏꯗꯕ ꯌꯥꯔꯣꯏ꯫ ꯏꯃꯥꯗ ꯂꯥꯜꯂꯦ ꯍꯦꯛ ꯍꯥꯏꯗꯕꯗ ꯅꯪ ꯅꯄꯥꯝꯗ ꯊꯤꯜꯂꯦ, ꯈꯪꯉꯨ ꯍꯩ ꯅꯪ꯫" ꯊꯕꯥꯒꯤ ꯃꯃꯧ ꯅꯨꯄꯤ ꯑꯍꯜ ꯑꯃꯗꯤ ꯊꯕꯥꯒꯤ ꯃꯃꯧ ꯅꯨꯄꯤ ꯑꯇꯣꯝꯕꯤ ꯑꯅꯤꯅ ꯑꯁꯨꯝꯅ ꯍꯥꯏꯔꯛꯏ, "ꯃꯈꯣꯏ ꯇꯥꯆꯧ, ꯑꯩ ꯌꯥꯝꯅ ꯂꯥꯜꯂꯦ꯫ ꯑꯩꯕꯨ ꯑꯝꯇ ꯉꯥꯛꯄꯤꯌꯨ ꯃꯈꯣꯏ ꯇꯥꯆꯧ꯫ ꯑꯩꯕꯨ ꯏꯄꯥꯝꯗꯗꯤ ꯊꯤꯟꯕꯤꯒꯅꯨ꯫ ꯏꯃꯥꯒꯤ ꯃꯐꯝꯗ ꯂꯥꯟꯈꯤꯕ ꯈꯨꯗꯤꯡꯃꯛꯇꯣ ꯂꯥꯜꯂꯦ ꯍꯥꯏꯗꯨꯅ ꯍꯥꯏꯖꯔꯒꯦ ꯃꯈꯣꯏ ꯇꯥꯆꯧ꯫" ꯃꯇꯥꯡ ꯑꯗꯨꯗ ꯊꯝꯕꯥꯜꯅꯁꯨ ꯁꯨꯝꯅ ꯍꯥꯏꯔꯛꯂꯝꯃꯤ, "ꯑꯩꯈꯣꯏ ꯇꯥꯇꯣꯟ, ꯑꯩ ꯌꯥꯝꯅ ꯂꯥꯟꯈ꯭ꯔꯦ꯫ ꯏꯃꯥꯗ ꯂꯥꯟꯈꯤꯕꯗꯣ ꯑꯩ ꯏꯃꯥꯗ ꯂꯥꯜꯂꯦ ꯍꯥꯏꯗꯨꯅ ꯍꯥꯏꯖꯔꯒꯦ꯫ ꯑꯩꯕꯨ ꯑꯝꯇ ꯉꯥꯛꯄꯤꯌꯣ, ꯃꯈꯣꯏ ꯇꯥꯇꯣꯟ꯫" ꯃꯇꯥꯡ ꯑꯗꯨꯗ ꯃꯃꯧ ꯑꯅꯤꯅ ꯆꯪꯁꯤꯟꯗꯨꯅ ꯃꯅꯦꯝꯗ ꯂꯥꯜꯂꯦ ꯍꯥꯏꯖꯔꯛꯏ꯫ "ꯏꯃꯥ, ꯅꯃꯧ ꯑꯅꯤꯅ ꯂꯥꯟꯈꯤꯕ ꯈꯨꯗꯤꯡꯃꯛ ꯅꯃꯧ ꯑꯅꯤꯕꯨ ꯑꯄꯣꯛꯄ ꯅꯆꯥꯃꯛꯅꯤ, ꯑꯄꯪꯕꯤꯅꯤ ꯈꯟꯗꯨꯅ ꯉꯥꯛꯄꯤꯌꯨ, ꯏꯃꯥ꯫ ꯑꯩꯈꯣꯏ ꯏꯃꯥꯒꯤ ꯃꯐꯝꯗ ꯌꯥꯝꯅ ꯆꯥꯎꯅ ꯏꯔꯥꯜ ꯂꯪꯖꯈ꯭ꯔꯦꯅꯦ, ꯏꯃꯥ꯫ ꯑꯩꯈꯣꯏꯕꯨ ꯑꯃꯨꯛꯇ ꯉꯥꯛꯄꯤꯌꯨ, ꯏꯃꯥ꯫" ꯃꯃꯧ ꯑꯅꯤꯒꯤ ꯅꯨꯡꯁꯤꯔꯕ ꯃꯇꯧ ꯑꯗꯨ ꯎꯕꯗ ꯊꯕꯥ ꯑꯗꯣ ꯅꯨꯡꯁꯤꯅ ꯍꯥꯏꯔꯛꯏ, "ꯏꯃꯧ ꯏꯕꯦꯝꯃ ꯑꯅꯤ, ꯅꯈꯣꯏ ꯂꯥꯟꯗꯤꯌꯦ, ꯂꯥꯜꯂꯤꯕꯗꯤ ꯏꯃꯥꯅꯤ꯫ ꯏꯃꯥꯅ ꯅꯈꯣꯏ ꯑꯅꯤꯕꯨ ꯋꯥꯔꯛ ꯋꯥꯇꯦꯝꯕ ꯍꯩꯔꯨꯗꯕꯒꯤ ꯏꯃꯥꯒꯤ ꯏꯔꯥꯜꯅꯤ꯫ ꯉꯁꯤꯗꯒꯤꯗꯤ ꯏꯃꯥꯅ ꯅꯈꯣꯏ ꯑꯅꯤꯕꯨ ꯐꯖꯅ ꯇꯥꯛꯄꯤꯔꯅꯤ꯫ ꯉꯁꯤꯗꯒꯤꯗꯤ ꯅꯈꯣꯏ ꯌꯨꯝꯒꯤ ꯃꯧ ꯑꯁꯦꯡꯕ ꯍꯥꯏꯕꯗꯣ ꯑꯣꯏꯔꯣꯀꯣ, ꯏꯃꯥꯒꯤ ꯏꯕꯦꯝꯃ ꯑꯅꯤ꯫" ꯃꯇꯝ ꯑꯁꯨꯝ ꯑꯁꯨꯝ ꯍꯧꯈꯤꯕꯅ ꯊꯔꯣ ꯑꯃꯗꯤ ꯊꯝꯕꯥꯜꯒꯤ ꯃꯆꯥꯅꯨꯄꯥ ꯑꯃꯃꯝ ꯄꯣꯛꯅꯗꯨꯅ ꯅꯨꯡꯉꯥꯏ ꯌꯥꯏꯐꯅ ꯏꯪꯅ ꯆꯤꯛꯅ ꯄꯥꯟꯈꯤꯔꯝꯃꯤ꯫ ꯃꯌꯥꯝ, ꯋꯥꯔꯤ ꯑꯁꯦ ꯂꯣꯏꯁꯤꯟꯖꯔꯦ꯫ ꯃꯌꯥꯝ, ꯑꯩꯅ ꯋꯥꯔꯤꯁꯦ ꯂꯤꯖꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝ ꯄꯨꯝꯅꯃꯛꯅ ꯉꯥꯛꯄꯤꯒꯅꯤ꯫ ꯑꯩꯒꯤ ꯆꯦꯅꯦꯜ ꯑꯁꯦ ꯃꯌꯥꯝꯅ ꯅꯨꯡꯁꯤꯕꯤꯗꯨꯅ ꯂꯥꯏꯛ, ꯀꯃꯦꯟ, ꯁꯤꯌꯔ, ꯁꯕꯁꯀ꯭ꯔꯥꯏꯕ ꯇꯧꯕꯤꯔꯝꯃꯨ꯫